ꯃꯇꯝꯒꯤ ꯃꯅꯤꯄꯨꯔꯤ ꯋꯥꯔꯤ ꯆꯦꯅꯦꯜ ꯑꯁꯤꯕꯨ ꯇꯥꯕꯤꯔꯤꯕ ꯈ꯭ꯋꯥꯏ ꯄꯨꯝꯅꯃꯛꯄꯨ ꯇꯔꯥꯝꯅ ꯑꯣꯛꯆꯔꯤ꯫ ꯉꯁꯤꯁꯨ ꯃꯍꯧꯁꯥꯒꯨꯝ ꯌꯥꯝꯕꯨꯡ ꯀꯣꯟꯁꯦꯡ 19ꯁꯨꯕ ꯇꯥꯡꯀꯛ ꯑꯃꯨꯛ ꯄꯨꯗꯨꯅ ꯂꯥꯛꯆꯔꯤ꯫ ꯃꯌꯥꯝ ꯄꯨꯟꯅ ꯇꯥꯃꯤꯟꯅꯔꯁꯤ꯫ ꯂꯨꯋꯥꯡ ꯋꯥꯡꯊꯣꯏ ꯑꯅꯤꯗꯨ ꯃꯈꯣꯡ ꯆꯞ ꯂꯦꯞꯇꯨꯅ ꯃꯃꯥꯏ ꯑꯣꯟꯁꯤꯜꯂꯛꯂꯤ꯫ ꯚꯛꯇ ꯇꯨꯃꯤꯟ ꯉꯥꯏꯍꯥꯛ ꯑꯅꯤꯗꯨꯒꯤ ꯃꯃꯥꯏꯗꯨ ꯌꯦꯡꯗꯨꯅ ꯂꯦꯞꯂꯤ꯫ ꯅꯨꯄꯥ ꯑꯅꯤꯗꯨ ꯀꯔꯤꯅꯣ ꯍꯥꯏꯕꯒꯨꯝ ꯋꯥꯍꯪ ꯍꯪꯕꯗꯧꯅ ꯃꯃꯤꯠ ꯑꯅꯤꯗꯨ ꯀꯨꯞꯂꯛꯈꯤꯗ꯭ꯔꯦ꯫ "ꯏꯇꯩꯃ ꯃꯥꯂꯤꯌꯥꯗꯣ ꯑꯩꯈꯣꯏꯒꯤꯗ ꯂꯩ꯫" ꯚꯛꯇ ꯋꯥꯗꯣ ꯍꯥꯏꯅꯤꯡꯗꯕꯅꯤ, ꯑꯗꯨꯕꯨ ꯍꯦꯟꯖꯥꯒꯤ ꯑꯁꯤ ꯐꯤꯕꯝꯁꯤ ꯌꯧꯈꯤꯕꯅ ꯃꯥ ꯇꯨꯃꯤꯟ ꯂꯩꯁꯤꯟꯕ ꯉꯝꯈꯤꯗ꯭ꯔꯦ꯫ ꯂꯨꯋꯥꯡ ꯇꯍꯥ ꯇꯍꯥꯅ, "ꯀꯩꯅꯣ ꯚꯛꯇ ꯅꯪ ꯍꯥꯏꯁꯤꯕꯣ? ꯑꯁꯦꯡꯕꯔꯥ? ꯉꯁꯤ ꯅꯪꯅ ꯉꯥꯡꯉꯤꯕ ꯃꯌꯥꯝꯁꯦ ꯑꯁꯦꯡꯕꯔꯣ? ꯍꯝꯖꯨꯝꯒ ꯑꯩ ꯃꯥꯒ ꯎꯅꯍꯟꯕ ꯌꯥꯒꯗ꯭ꯔꯥ? ꯄ꯭ꯂꯤꯖ, ꯑꯩꯒ ꯎꯅꯅꯕ ꯅꯪꯅ ꯑꯝꯇ ꯃꯇꯦꯡ ꯄꯥꯡꯕꯤꯌꯣ꯫" ꯂꯨꯋꯥꯡꯗꯣ ꯃꯥꯒꯤ ꯋꯥꯍꯩꯗꯨꯅ ꯃꯁꯥꯒꯤ ꯃꯔꯥꯜ ꯄꯨꯝꯕꯗꯨ ꯌꯥꯖꯔꯦ ꯍꯥꯏꯔꯤꯕꯅꯤ꯫ ꯃꯃꯥꯡꯊꯛꯇ ꯃꯥꯅ ꯃꯥꯂꯤꯌꯥꯕꯨ ꯑꯣꯠꯈꯤꯕꯗꯨ ꯍꯧꯖꯤꯛꯇꯗ ꯅꯤꯡꯉꯝꯗꯕ ꯐꯥꯎꯔꯛꯂꯦ꯫ ꯋꯥꯡꯊꯣꯏ ꯈꯤꯇꯪꯗꯤ ꯈꯧꯇꯛ ꯆꯥꯏ꯫ ꯃꯥꯒꯤ ꯃꯌꯥꯝꯕꯅ ꯇꯧꯈ꯭ꯔꯤꯕ ꯃꯌꯥꯝꯗꯨꯒ ꯍꯥꯏꯔꯨꯔꯗꯤ ꯃꯈꯣꯏ ꯂꯣꯏꯅ ꯇꯨꯃꯤꯟ ꯂꯩꯐꯝ ꯊꯣꯛꯄꯅꯤ꯫ ꯚꯛꯇ ꯌꯥꯝ ꯇꯞꯅ ꯋꯥꯗꯨ ꯈꯟꯅꯅꯕ ꯃꯈꯥ ꯇꯥꯔꯛꯂꯤ꯫ "ꯁꯨꯝꯗꯧꯕꯅꯤ꯫ ꯑꯩꯒꯤ ꯋꯥ ꯉꯥꯛꯇꯅꯁꯨ ꯑꯩꯈꯣꯏꯒꯤ ꯏꯃꯨꯡ ꯆꯠꯇꯦ꯫ ꯌꯥꯔꯒꯗꯤ ꯗꯥ ꯋꯥꯡꯊꯣꯏꯒ ꯄꯨꯟꯅ ꯇꯧꯔꯒ ꯑꯩꯈꯣꯏ ꯌꯥꯝꯕꯨꯡ ꯍꯣꯏ, ꯄꯥꯕꯨꯡ ꯍꯣꯏ, ꯏꯃꯥꯁꯤ ꯍꯣꯏ ꯌꯥꯎꯔꯒ ꯈꯟꯅꯕꯅ ꯆꯨꯝꯗꯧ ꯃꯥꯜꯂꯤ꯫" ꯂꯨꯋꯥꯡ ꯋꯥꯗꯨ ꯌꯥꯅꯤꯡꯉꯤ꯫ ꯑꯁꯨꯛ ꯀꯨꯏꯕ ꯃꯇꯝꯗꯅ ꯃꯈꯣꯏꯅ ꯍꯟꯅ ꯌꯦꯡꯕꯤꯈꯤꯗ꯭ꯔꯕ ꯅꯨꯄꯤꯅꯤ꯫ ꯐꯪꯉꯦ ꯍꯥꯏꯗꯨꯅ ꯏꯄꯨ ꯑꯅꯤ ꯈꯠꯅ ꯂꯥꯝꯗꯨꯅ ꯂꯧꯔꯨꯕ ꯌꯥꯕ ꯅꯠꯇ꯭ꯔꯤ꯫ ꯃꯗꯨꯅ ꯇꯨꯡꯗ ꯀꯔꯤ ꯐꯣꯜ ꯇꯥꯔꯛꯄ ꯍꯥꯏꯕ ꯉꯝꯕ ꯅꯠꯇꯦ꯫ "ꯍꯣꯏ ꯐꯔꯦ, ꯅꯪꯅ ꯍꯥꯏꯕꯗꯨꯅ ꯀꯨꯞꯅ ꯈꯟꯅꯕ ꯍꯥꯏꯗꯨꯅꯦ꯫" ꯑꯁꯨꯝꯅ ꯍꯦꯟꯖꯥꯒꯤ ꯃꯑꯣꯡ ꯐꯥꯎꯕ ꯈꯖꯤꯛꯇ ꯌꯦꯡꯕ ꯉꯝꯖꯗꯅ ꯋꯥꯡꯊꯣꯏꯗꯨ ꯃꯊ꯭ꯋꯥꯏ ꯅꯨꯡꯉꯥꯏꯇꯅ ꯊꯣꯔꯛꯂꯦ꯫ ꯂꯝꯕꯤꯗ ꯃꯆꯤꯟ ꯃꯅꯥꯎꯗꯨ ꯋꯥꯔꯤ ꯌꯥꯝ ꯁꯥꯟꯅꯩ꯫ ꯏꯃꯨꯡꯒꯤ ꯀꯩꯒꯤ ꯑꯃ ꯑꯃ꯫ ꯋꯥꯡꯊꯣꯏꯅ ꯄꯦꯟꯗꯕꯒꯤ ꯋꯥ ꯃꯌꯥꯝ ꯑꯃ, ꯑꯗꯨꯒ ꯂꯨꯋꯥꯡꯅ ꯃꯔꯥꯜ ꯂꯩꯔꯕ ꯑꯃꯒꯨꯝ ꯇꯨꯃꯤꯟ ꯇꯨꯃꯤꯟ ꯃꯪꯗꯨꯅ ꯂꯩꯕ꯫ ꯂꯨꯋꯥꯡꯒ ꯋꯥꯡꯊꯣꯏꯒ ꯊꯣꯛꯈꯤꯕꯗꯣ ꯎꯍꯧꯔꯤꯕ ꯍꯦꯟꯖꯥꯗꯣ ꯇꯨꯃꯤꯟ ꯒ꯭ꯌꯥꯟ ꯇꯥꯅ ꯐꯝꯂꯒ ꯂꯩꯔꯝꯂꯦ꯫ ꯚꯛꯇ ꯇꯨꯃꯤꯟꯅ ꯆꯪꯂꯛꯂꯒ ꯍꯦꯟꯖꯥꯒꯤ ꯃꯅꯥꯛꯇ ꯇꯞꯅ ꯐꯝꯊꯔꯛꯂꯦ꯫ "ꯀꯩ ꯈꯜꯂꯤꯅꯣ? ꯅꯪꯒꯤ ꯑꯋꯥꯕ ꯁꯔꯨꯛ ꯈꯨꯗꯤꯡꯗ ꯑꯩꯅ ꯃꯇꯦꯡ ꯄꯥꯡꯒꯅꯤ ꯍꯥꯏꯅ ꯋꯥꯁꯛꯈꯤꯕꯗꯨꯅ ꯉꯁꯤꯁꯨ ꯅꯪꯒꯤꯗꯃꯛ ꯑꯩ ꯂꯦꯡꯗꯅ ꯂꯩꯔꯤꯀꯣ꯫ ꯋꯥꯈꯜ ꯈꯜꯂꯨ ꯍꯦꯟꯖꯥ, ꯄꯨꯟꯁꯤꯁꯦ ꯍꯧꯕꯗ ꯉꯥꯏꯔꯤ꯫ ꯑꯔꯦꯝꯕꯗ ꯀꯣꯛ ꯁꯥꯒꯗꯧꯕ ꯃꯌꯥꯝ ꯑꯃ ꯈꯟꯖꯤꯜꯂꯒ ꯑꯋꯥꯡꯕ ꯏꯄꯥꯛꯇ ꯏꯊꯟꯇꯅ ꯆꯤꯡꯊꯒꯨꯝꯁꯤ꯫" ꯍꯦꯟꯖꯥ ꯇꯨꯝꯄꯥꯛ ꯇꯥꯁꯤꯟꯗꯨꯅ ꯐꯝꯃꯝꯕꯅꯤ꯫ ꯑꯗꯨꯕꯨ ꯉꯁꯤ ꯕꯛꯇꯅ ꯉꯥꯡꯂꯛꯂꯤꯕ ꯋꯥꯗꯨ ꯇꯥꯕꯗ ꯊꯃꯣꯏꯗ ꯀꯔꯤꯒꯨꯝꯕ ꯑꯃꯗꯤ ꯐꯥꯎꯗꯕ ꯅꯠꯇꯦ꯫ ꯃꯄꯤꯔꯥ ꯆꯦꯟꯅ ꯅꯤꯡꯉꯝꯗ ꯌꯦꯡꯖꯔꯛꯂꯤ꯫ "ꯑꯩꯒꯤ ꯏꯅꯝꯇꯣꯟꯗꯣ ꯂꯥꯛꯂꯒ ꯑꯩꯒꯤ ꯑꯋꯥꯕ ꯃꯌꯥꯝꯁꯦ ꯂꯣꯏꯅ ꯂꯤꯊꯣꯛꯑꯒ ꯐꯈꯤꯕꯗꯤ ꯌꯥꯏ꯫ ꯑꯗꯨꯕꯨ ꯏꯃꯨꯡꯗꯨꯗ ꯑꯩ ꯑꯃꯁꯨꯡ ꯏꯅꯝꯇꯣꯟꯅꯅꯦ ꯈꯣꯡ ꯊꯥꯡꯖꯤꯟꯅꯤꯡꯕꯗꯤ ꯄꯣꯛꯇꯦ꯫" "ꯀꯩꯒꯤꯅꯣ? ꯅꯪꯒꯤ ꯄꯦꯟꯗꯕ ꯃꯌꯥꯝꯗꯣ ꯏꯁꯣꯔꯅ ꯎꯕꯤꯗꯨꯅ ꯃꯈꯣꯏ ꯂꯣꯏꯅ ꯅꯪꯒꯤ ꯅꯅꯥꯛꯇ ꯆꯪꯉꯛꯑꯕꯁꯤꯗꯤ꯫" ꯍꯦꯟꯖꯥ ꯌꯥꯝ ꯇꯞꯅ, "ꯌꯥꯝꯕꯨꯡꯆꯥ, ꯑꯩ ꯀꯩꯅꯣꯝꯇ ꯍꯪꯒꯦꯅ꯫" ꯕꯛꯇ ꯅꯣꯛꯃꯤ ꯅꯣꯛꯃꯤ ꯑꯗꯨꯝ ꯌꯦꯡꯂꯗꯨꯅ, "ꯍꯪꯉꯨ, ꯑꯝꯇ ꯅꯠꯇꯦ꯫ ꯅꯪ ꯉꯁꯤ ꯐꯥꯎ ꯌꯧꯅ ꯈꯪꯅꯤꯡꯉꯦ ꯍꯥꯏꯕꯗꯨ ꯐꯥꯎꯕ ꯍꯪꯉꯨ, ꯑꯩ ꯂꯣꯏꯅ ꯈꯨꯝꯒꯦ꯫" "ꯑꯩ ꯃꯁꯤꯗꯒꯤ ꯇꯔꯥꯏ ꯇꯔꯥꯏꯅ ꯊꯣꯛꯄ ꯌꯥꯒꯗ꯭ꯔꯅꯦ? ꯃꯐꯝꯁꯤꯗ ꯄꯨꯔꯛꯄꯗ ꯁꯣꯏ ꯇꯧꯈꯤ, ꯊꯣꯛꯄꯗꯗꯤ ꯁꯣꯏ ꯑꯃꯐꯥꯎ ꯇꯧꯔꯣꯏꯗ꯭ꯔꯥ?" ꯕꯛꯇ ꯋꯥꯈꯜꯗꯨ ꯈꯟꯖꯤꯜꯂꯨꯕꯗ ꯑꯆꯨꯝꯕ ꯑꯃꯗꯤ ꯑꯉꯛꯄ ꯐꯥꯎꯔꯤ꯫ ꯆꯨꯝꯃꯤ, ꯂꯣ ꯍꯥꯏꯕꯗꯨ ꯃꯥꯒꯤ ꯃꯈꯨꯠꯇ ꯄꯥꯏꯗꯦ꯫ ꯁꯨꯞꯅꯇꯒꯤ ꯃꯥꯗꯤ ꯃꯤꯕꯨ ꯂꯥꯌꯦꯡꯕ ꯗꯣꯛꯇꯔ ꯑꯃꯈꯛꯅꯤ꯫ ꯕꯛꯇ ꯋꯥ ꯉꯥꯡꯐꯝ ꯈꯪꯗꯦ꯫ ꯀꯔꯤ ꯍꯥꯏꯅ ꯄꯥꯎꯈꯨꯝ ꯄꯤꯁꯤꯒꯦ ꯈꯜꯂꯤꯉꯩ ꯍꯦꯟꯖꯥꯅ ꯑꯣꯏꯅ ꯃꯔꯛ ꯊꯥꯖꯤꯜꯂꯛꯂꯦ꯫ "ꯍꯥꯏꯌꯣꯕ, ꯌꯥꯔꯣꯏꯗꯕ ꯑꯣꯏꯗꯤ ꯑꯩ ꯁꯤꯗ ꯁꯨꯝ ꯂꯩꯒꯦ꯫" ꯕꯛꯇꯗꯨ ꯐꯨꯛ ꯍꯧꯒꯠꯂꯛꯂꯦ, ꯈꯟꯐꯝ ꯈꯪꯗꯕ ꯋꯥꯈꯜꯗꯨꯒ ꯂꯣꯏꯅꯅ꯫ "ꯀꯩꯒꯤ ꯌꯥꯔꯣꯏꯗꯣꯏꯅꯣ? ꯅꯪꯒꯤ ꯏꯃꯥꯅ ꯄ꯭ꯔꯤꯇꯤꯅ ꯌꯥꯔꯗꯤ ꯂꯣꯏꯅ ꯌꯥꯔꯦ꯫ ꯃꯥꯒꯤ ꯁꯣꯏ ꯑꯃꯈꯛ ꯗꯔꯀꯥꯔ ꯂꯩ꯫" ꯌꯥꯝꯅ ꯆꯝꯕ ꯃꯤꯅꯣꯛ ꯑꯃ ꯑꯣꯜꯂꯦꯗꯨꯅ, "ꯍꯧꯖꯤꯛꯇꯤ ꯅꯪꯒꯤ ꯗꯥꯆꯧꯁꯨ ꯒ꯭ꯌꯥꯟ ꯇꯥꯔꯦ꯫ ꯅꯪꯕꯨ ꯅꯨꯡꯁꯤꯕ ꯐꯥꯎꯔꯦ꯫ ꯃꯥꯅ ꯁꯣꯏꯗꯅꯃꯛꯀꯤ ꯅꯪꯒꯤ ꯏꯅꯝꯃ ꯄ꯭ꯔꯤꯇꯤꯕꯨ ꯒ꯭ꯌꯥꯟ ꯇꯥꯍꯟꯒꯅꯤ ꯍꯥꯏꯕꯁꯤꯃꯗꯤ ꯑꯩꯅ ꯊꯥꯖꯕ ꯊꯝꯂꯤ꯫ ꯁꯣꯝꯗ ꯁꯅꯥꯂꯦꯝꯕꯗꯣ ꯑꯣꯐꯤꯁ ꯈꯔ ꯆꯠꯅꯤ, ꯆꯥꯅꯤꯡꯕ ꯈꯔ ꯆꯥꯅꯤ, ꯀꯣꯏꯅꯤꯡꯕ ꯉꯥꯏꯍꯥꯛ ꯀꯣꯏꯔꯨꯅꯤ, ꯃꯥꯒꯤ ꯊꯣꯛꯄ ꯁꯪꯁꯥꯔ ꯑꯃꯗ ꯉꯥꯎꯗꯨꯅ ꯂꯩ꯫ ꯃꯥꯂꯤꯌꯥ ꯃꯥꯒꯤ ꯌꯥꯝꯕꯨꯡꯅ ꯈꯜꯂꯤꯕ ꯃꯌꯥꯝꯁꯤ ꯀꯔꯤꯅꯣ ꯍꯥꯏꯅ ꯈꯪꯗꯣꯛꯅꯕ ꯍꯣꯠꯅꯩ꯫ ꯉꯁꯤꯁꯨ ꯍꯥꯟꯅꯒꯨꯝ ꯁꯪꯒꯣꯝ ꯄꯨꯗꯨꯅ ꯆꯪꯂꯛꯂꯤ꯫ ꯅꯨꯃꯤꯗꯥꯡꯅꯤ, ꯆꯥꯛ ꯇꯣꯛꯂꯕ ꯃꯇꯨꯡꯗꯤ꯫ "ꯌꯥꯝꯕ, ꯁꯪꯒꯣꯝ꯫" ꯂꯦꯝꯕ ꯊꯋꯥ ꯁꯥꯗꯅ ꯃꯃꯥꯏꯗꯣ ꯑꯣꯟꯁꯤꯜꯂꯛꯇꯅ, "ꯅꯨꯡꯇꯤꯒꯤ ꯁꯨꯃꯥꯏ ꯁꯨꯝ ꯊꯛꯄꯁꯦ ꯑꯩ ꯀꯌꯥ ꯍꯩꯅꯗꯦ꯫ ꯑꯗꯨꯒ ꯅꯪꯅ ꯁꯤꯗ ꯆꯪꯊꯣꯛ ꯆꯪꯁꯤꯟ ꯇꯧꯕꯁꯦ ꯏꯃꯥꯁꯤ ꯍꯣꯏꯅ ꯎꯔꯒ ꯌꯥꯝ ꯐꯖꯗꯕ ꯄꯣꯠꯅꯤꯀꯣ꯫" ꯃꯥꯂꯤꯌꯥ ꯋꯥꯗꯨꯗ ꯍꯥꯏꯐꯦꯠ ꯏꯀꯥꯏꯕ ꯐꯥꯎꯔꯦ꯫ ꯑꯗꯨꯕꯨ ꯃꯤꯅꯣꯛ ꯑꯃ ꯁꯦꯝꯗꯨꯅ ꯅꯣꯛꯁꯤꯟꯅꯔꯛꯂꯤ꯫ "ꯑꯦ, ꯀꯩꯕꯨ ꯈꯟꯗꯣꯔꯤꯒꯦ? ꯐꯅ ꯈꯜꯂꯗꯤ ꯂꯣꯏꯅ ꯐꯅ ꯎꯕꯅꯤꯀꯣ꯫ ꯁꯦꯕ, ꯀꯣꯛ ꯊꯛꯆꯤꯜꯂꯨ꯫ ꯁꯨꯃꯥꯏꯅꯒ ꯌꯥꯝꯕꯨꯡꯒꯤꯗꯃꯛꯇ ꯁꯪꯒꯣꯝ ꯑꯃꯨꯛ ꯄꯨꯔꯛꯑꯒ ꯒ꯭ꯂꯥꯁ ꯑꯃꯨꯛ ꯄꯨꯊꯣꯛꯀꯦ ꯇꯧꯕꯤꯔꯤꯕ ꯃꯌꯥꯝꯁꯦ ꯅꯪ ꯀꯩꯝꯇ ꯅꯨꯡꯁꯤꯕ ꯐꯥꯎꯗꯕ꯭ꯔꯣ?" ꯏꯆꯝ ꯆꯝꯅ ꯍꯪꯂꯤꯕ ꯋꯥ ꯑꯣꯏꯔꯁꯨ ꯂꯦꯝꯕ ꯃꯉꯣꯟꯗꯗꯤ ꯄꯥꯞ ꯑꯃ ꯂꯪꯁꯤꯜꯂꯕꯒꯨꯝ ꯊꯣꯛꯈ꯭ꯔꯦ꯫ ꯃꯥꯂꯤꯌꯥꯒꯤ ꯃꯆꯤꯟ ꯃꯄꯥꯗꯣ ꯌꯥꯝ ꯊꯨꯅ ꯈꯨꯝꯂꯗꯨꯅ, "ꯑꯗꯨꯃꯥꯏ ꯍꯥꯏꯅꯨ꯫ ꯃꯊꯪꯗ ꯑꯗꯨꯒꯨꯝꯕ ꯋꯥꯗꯣ ꯑꯃꯨꯛ ꯍꯟꯅ ꯁꯤꯖꯤꯟꯅꯒꯅꯨ꯫" ꯃꯥꯂꯤꯌꯥ ꯏꯉꯛ ꯉꯛꯅ ꯃꯃꯤꯠ ꯂꯥꯎꯊꯣꯛꯇꯨꯅ ꯌꯦꯡꯗꯨꯅ ꯂꯩ꯫ "ꯐꯔꯦ, ꯊꯝꯃꯝꯃꯣ꯫ ꯑꯗꯨꯒ ꯅꯪꯁꯨ ꯄꯣꯊꯥꯖꯧꯔꯣ꯫" ꯃꯥꯂꯤꯌꯥꯗꯨ ꯏꯀꯥꯏ ꯈꯥꯡ ꯀꯥꯡ ꯀꯣꯠꯂꯒ ꯀꯥꯗꯨꯗꯒꯤ ꯊꯣꯛꯂꯒꯦ ꯇꯧꯕꯒ ꯑꯃꯨꯛ ꯆꯞ ꯂꯦꯞꯂꯤ꯫ "ꯑꯗꯣ ꯌꯥꯝꯕ, ꯑꯩ ꯀꯩꯅꯣꯝꯇꯒ꯫" "ꯍꯥꯏꯌꯨ, ꯀꯩ ꯋꯥꯠꯂꯦ? ꯁꯤꯗ ꯂꯩꯕ ꯅꯨꯡꯉꯥꯏꯇ꯭ꯔꯦ, ꯌꯨꯝꯗ ꯊꯤꯜꯂꯣ ꯍꯥꯏꯔꯤꯔꯥ?" ꯃꯥꯂꯤꯌꯥ ꯃꯆꯤꯟ ꯇꯨꯝꯊꯣꯔꯛꯂꯤ꯫ "ꯑꯁ, ꯃꯤꯅ ꯍꯥꯏꯗꯧꯕ ꯋꯥꯒꯁꯦ ꯃꯥꯅ ꯂꯣꯏꯅ ꯈꯪꯂꯕꯁꯤ ꯉꯥꯏꯅꯦ꯫ ꯑꯗꯣ ꯁꯠ ꯍꯥꯏꯔꯣꯗꯅ, ꯍꯥꯏꯗ꯭ꯔꯗꯤ ꯀꯃꯥꯏꯅ ꯈꯪꯅꯤ?" "ꯍꯌꯦꯡꯒꯤ ꯃꯊꯪꯁꯦ ꯀꯥꯡꯅꯦꯕ꯫ ꯑꯗꯣ ꯒꯣꯕꯤꯟꯗꯗ ꯆꯠꯂꯨꯁꯦ꯫ ꯌꯥꯝꯕꯨꯡꯒꯤ ꯑꯅꯤꯡꯕ ꯑꯄꯥꯝꯕ ꯃꯌꯥꯝꯗꯣ ꯖꯒꯣꯕꯣꯟꯗꯨꯒꯤ ꯃꯅꯥꯛꯇ ꯁꯤꯟꯅꯔꯨꯁꯤ꯫" ꯂꯦꯝꯕ ꯋꯥꯗꯨ ꯌꯥꯅꯤꯡꯗꯕꯒꯤ ꯃꯑꯣꯡꯗ, "ꯑꯩ ꯇꯜꯂꯤꯗ꯫ ꯆꯠꯀꯦꯁꯨ ꯑꯩꯈꯣꯏ ꯅꯥꯎꯒ ꯆꯠꯂꯨ꯫ ꯅꯪ ꯈꯨꯔꯨꯝꯅꯤꯡꯉꯁꯨ ꯑꯗꯨꯝ ꯍꯥꯏꯌꯨ, ꯃꯥ ꯀꯩꯁꯨ ꯌꯥꯔꯣꯏꯗꯕ ꯂꯩꯇꯦ꯫" ꯃꯥꯂꯤꯌꯥ ꯃꯕꯨꯛꯅꯤꯡꯗꯨ ꯈꯖꯤꯛꯇꯤ ꯅꯨꯡꯁꯤꯖꯩ꯫ ꯍꯔꯥꯎ ꯍꯔꯥꯎ ꯀꯣꯏꯗꯅ ꯉꯥꯡꯂꯤꯕ ꯋꯥꯅꯤ꯫ ꯑꯗꯨꯕꯨ ꯀꯩꯁꯨ ꯊꯧꯁꯥꯕꯤꯗꯕꯗꯨꯗ ꯅꯨꯡꯉꯥꯏꯇꯅ ꯂꯦꯞꯂꯗꯨꯅ, "ꯑꯩꯒꯤ ꯊꯃꯣꯏꯗ ꯃꯇꯝ ꯈꯨꯗꯤꯡꯃꯛꯇꯒꯤ ꯂꯥꯠꯇꯨꯅ ꯊꯝꯃꯛꯄ ꯏꯁꯣꯔ ꯑꯃꯈꯛꯇꯤ ꯂꯩ꯫ ꯑꯗꯨꯕꯨ ꯏꯁꯣꯔ ꯃꯥꯗꯣ ꯑꯩꯒꯤꯗꯤ ꯌꯥꯝꯅ ꯐꯠꯇꯕ, ꯑꯩꯕꯨ ꯋꯥꯍꯟꯕꯤꯕ ꯃꯤꯁꯛ ꯑꯣꯏꯈ꯭ꯔꯦ꯫ ꯑꯩꯅ ꯌꯨꯝꯗꯨꯗꯒꯤ ꯈꯣꯡ ꯊꯥꯡꯗꯣꯔꯛꯄ ꯃꯤꯀꯨꯞꯇ ꯃꯥꯕꯨ ꯑꯩꯅ ꯄꯨꯟꯁꯤꯒꯤ ꯑꯣꯏꯅ ꯅꯨꯡꯁꯤꯈꯤꯕꯅꯤ꯫ ꯑꯗꯨꯕꯨ ꯃꯥꯅ ꯃꯍꯨꯠ ꯁꯤꯟꯕ ꯉꯝꯗ꯭ꯔꯕ, ꯅꯨꯡꯁꯤꯕꯁꯨ ꯄꯤꯕꯤꯕ ꯉꯝꯗ꯭ꯔꯕ ꯃꯇꯝꯁꯤꯗꯗꯤ ꯑꯩ ꯏꯁꯣꯔꯒꯤ ꯃꯐꯝꯗ ꯆꯪꯖꯅꯤꯡꯏ꯫ ꯃꯈꯥ ꯇꯥꯅ ꯃꯤꯑꯣꯏ ꯑꯃꯠꯇ ꯊꯃꯣꯏꯗ ꯂꯥꯠꯂꯔꯣꯏ ꯍꯥꯏꯅ ꯈꯟꯈ꯭ꯔꯦ꯫ ꯑꯩꯒꯤ ꯅꯤꯡꯖꯕꯁꯦ ꯌꯥꯝꯕꯨꯡꯅ ꯑꯝꯇꯪꯗꯤ ꯊꯨꯡꯍꯟꯕꯤꯌꯨꯕ꯫ ꯀꯩꯁꯨꯁꯨ ꯉꯝꯗ꯭ꯔꯕ ꯑꯩꯅ ꯌꯥꯝꯕꯨꯡ ꯂꯩꯕꯒꯤꯅꯦ ꯉꯁꯤ ꯍꯔꯥꯎꯅ ꯂꯦꯞꯄ ꯉꯝꯖꯔꯤꯁꯦ꯫" ꯂꯦꯝꯕ ꯃꯥꯂꯤꯌꯥꯒꯤ ꯍꯣꯡꯂꯛꯂꯤꯕ ꯃꯇꯧꯗꯨ ꯎꯕꯗ ꯅꯨꯡꯉꯥꯏꯇꯕꯗꯤ ꯐꯥꯎꯔꯦ꯫ ꯃꯥꯅ ꯍꯥꯏꯔꯤꯕꯗꯨ ꯂꯨꯋꯥꯡꯅꯤ ꯍꯥꯏꯕ ꯑꯗꯨꯝ ꯈꯪꯂꯦ꯫ ꯍꯧꯖꯤꯛ ꯃꯥꯒꯤ ꯊꯃꯣꯏꯗ ꯄꯦꯟꯗꯕꯒꯤ ꯃꯩꯔꯤ ꯑꯃꯗꯤ ꯑꯗꯨꯝ ꯆꯥꯛꯂꯦ ꯍꯥꯏꯕꯁꯨ ꯃꯥ ꯑꯗꯨꯃꯛ ꯈꯪꯂꯦ꯫ ꯌꯥꯁꯤꯔꯥ ꯌꯥꯒꯨꯝꯁꯤꯔꯥ ꯑꯅꯤꯁꯤꯒꯤ ꯂꯪꯗꯥꯏꯁꯤꯗ ꯂꯦꯞꯂꯤꯕ ꯃꯤꯁꯛ ꯑꯃꯅꯤ꯫ ꯃꯥꯁꯦꯡꯅ ꯃꯥꯂꯤꯌꯥꯒ ꯆꯠꯄ ꯏꯀꯥꯏꯕꯒꯤ ꯋꯥ ꯅꯠꯇꯦ꯫ ꯂꯩꯀꯥꯏ ꯃꯤꯅ ꯃꯤꯌꯥꯝꯅ ꯉꯥꯡꯅꯒꯗꯧꯕ ꯃꯌꯥꯝꯗꯣ ꯍꯧꯖꯤꯛꯇꯒꯤ ꯍꯧꯅ ꯋꯥꯈꯜ ꯁꯥꯒꯠꯄꯅꯤ꯫ ꯂꯦꯝꯕ ꯌꯥꯝ ꯏꯪ ꯇꯞꯅ ꯈꯨꯝꯂꯛꯂꯤ, "ꯅꯣꯡꯃꯒꯤ ꯃꯇꯝ ꯂꯩꯔꯤ꯫ ꯑꯩ ꯇꯞꯅ ꯍꯥꯏꯔꯒꯦ꯫ ꯆꯠꯂꯨ, ꯊꯦꯡꯉꯦ꯫" ꯃꯥꯂꯤꯌꯥꯗ ꯇꯨꯃꯤꯟ ꯊꯣꯛꯈ꯭ꯔꯦ꯫ ꯂꯦꯝꯕ ꯃꯊꯥ ꯁꯥꯅ ꯁꯣꯜꯍꯧꯔꯦ꯫ "ꯑꯩ ꯅꯪꯁꯦ ꯎꯔ ꯎꯔꯒ ꯅꯨꯡꯁꯤꯕ ꯁꯨꯝ ꯁꯨꯝ ꯍꯦꯜꯂꯤ꯫ ꯅꯪ ꯂꯩꯇ꯭ꯔꯒ ꯈꯔ ꯐꯅꯤ ꯈꯟꯕꯁꯦ ꯂꯩꯇꯕ, ꯎꯗꯕ ꯃꯇꯝꯗꯅ ꯍꯦꯜꯂꯤ ꯅꯪꯕꯨ ꯎꯅꯤꯡꯕ, ꯌꯦꯡꯅꯤꯡꯕ꯫ ꯃꯥꯂꯤꯌꯥ, ꯅꯪꯁꯦ ꯀꯅꯥꯒꯨꯝꯕ ꯑꯃꯒꯤꯗꯤ ꯐꯤꯃꯜ ꯑꯣꯏꯔꯝꯕꯁꯨ ꯌꯥꯏ, ꯑꯗꯨꯕꯨ ꯑꯩꯒꯤ ꯏꯐꯝꯗꯗꯤ ꯁꯦꯒꯥꯏꯔꯕ, ꯃꯟꯖꯨꯅꯔꯕ ꯐꯤꯃꯜ ꯅꯪꯁꯦ ꯐꯖꯅ ꯁꯨꯗꯣꯛ ꯆꯥꯝꯊꯣꯛꯂꯒ ꯂꯥꯏꯒꯤ ꯑꯐꯕ ꯊꯧꯔꯝ ꯑꯃꯗ ꯏꯁꯥꯗ ꯊꯣꯜꯂꯒ ꯁꯦꯡꯂꯕ ꯃꯟꯗꯤꯔꯗꯨꯗ ꯄꯨꯖꯥ ꯇꯧꯒꯦ ꯍꯥꯏꯅ ꯈꯟꯗꯕꯁꯨ ꯅꯠꯇꯦ꯫ ꯑꯗꯨꯕꯨ ꯀꯔꯤꯅꯣ ꯏꯊꯤꯜ ꯑꯃꯅ ꯑꯩꯁꯦ ꯁꯨꯝ ꯐꯥꯔꯤꯁꯤꯕꯣ? ꯅꯪ ꯎꯗ꯭ꯔꯒ ꯐꯅꯤ ꯈꯟꯕꯒꯤꯅꯤ ꯅꯪꯉꯣꯟꯗ ꯑꯩ ꯁꯨꯝ ꯁꯨꯝ ꯂꯥꯞꯊꯣꯛꯇꯨꯅ ꯂꯩꯔꯤꯁꯦ꯫ ꯅꯪ ꯌꯥꯝꯕꯨꯡꯕꯨ ꯋꯥꯔꯧꯕ꯭ꯔꯣ?" ꯑꯍꯤꯡꯗ ꯇꯨꯝꯊꯕ ꯌꯥꯗꯦ꯫ ꯀꯔꯤꯁꯨ ꯅꯠꯇꯕꯗ ꯋꯥꯔꯧꯈ꯭ꯔꯅꯤ ꯈꯟꯕꯗ ꯃꯈꯜ ꯃꯈꯜꯒꯤ ꯋꯥꯈꯜ ꯃꯌꯥꯝ ꯑꯃ ꯈꯜꯍꯜꯂꯤ꯫ ꯄ꯭ꯔꯤꯇꯤ ꯑꯦꯔꯤꯁꯅ ꯂꯥꯛꯇꯨꯅ ꯇꯝꯂꯤꯕ ꯄꯥꯎꯗꯨꯗ ꯁꯥꯎꯅꯤꯡꯕꯅ ꯂꯣꯏꯈ꯭ꯔꯦ꯫ "ꯀꯩꯕ? ꯀꯗꯥꯏꯗ ꯂꯩꯌꯦꯕ?" "ꯏꯆꯦ, ꯁꯅꯥꯂꯦꯝꯕ ꯍꯥꯏ꯫ ꯃꯌꯨꯝꯁꯨ ꯈꯪꯉꯤ꯫ ꯈꯔ ꯑꯗꯨꯝ ꯂꯤꯡꯅ ꯂꯩꯕ ꯏꯃꯨꯡ ꯑꯣꯏꯔ ꯃꯥꯜꯂꯦ꯫ ꯌꯦꯡꯕꯗ ꯑꯗꯨꯝ ꯈꯪꯉꯤ꯫" ꯄ꯭ꯔꯤꯇꯤ ꯃꯈꯨꯠꯀꯗꯣ ꯄ꯭ꯔꯣꯛ ꯄ꯭ꯔꯣꯛ ꯊꯦꯛꯂꯤ꯫ "ꯑꯣ, ꯅꯪ ꯍꯤꯡꯗꯤ ꯍꯤꯡꯉꯤꯕꯣꯏꯔꯥ? ꯌꯦꯡꯉꯨ, ꯌꯦꯡꯉꯨ꯫ ꯅꯪ ꯑꯩꯒꯤ ꯄꯨꯟꯁꯤꯗ ꯌꯦꯜꯂꯛꯄꯗꯨꯅ ꯁꯤꯒꯤ ꯐꯤꯕꯝꯁꯦ ꯌꯧꯈꯤꯕꯅꯤ꯫ ꯅꯪ ꯂꯥꯛꯇ꯭ꯔꯕꯗꯤ ꯉꯁꯤ ꯑꯩꯅ ꯍꯜꯂꯛꯄꯤ ꯍꯥꯏꯕꯒꯤꯅꯦ ꯃꯤꯡꯊꯣꯜꯁꯤꯃꯁꯨ ꯐꯪꯉꯝꯗꯕ ꯌꯥꯏ꯫" ꯑꯦꯔꯤꯁ ꯁꯥꯎꯒꯠꯇꯨꯅ ꯋꯥ ꯀꯟꯅ ꯀꯟꯅ ꯉꯥꯡꯂꯤ꯫ "ꯍꯧꯖꯤꯛꯇꯤ ꯑꯗꯨ ꯈꯟꯕꯒꯤ ꯃꯇꯝ ꯅꯠꯇ꯭ꯔꯤ꯫ ꯅꯪꯕꯨ ꯌꯨꯝꯗꯨꯗꯩ ꯇꯥꯟꯊꯣꯔꯛꯑꯕꯅꯤꯅ ꯃꯣꯏꯅ ꯑꯃꯨꯛ ꯃꯥꯂꯤꯌꯥꯕꯨ ꯂꯧꯁꯤꯟꯈꯤꯕ ꯍꯥꯏꯁꯦ ꯃꯁꯥꯅ ꯇꯥꯗ꯭ꯔꯣ ꯆꯦ?" ꯄ꯭ꯔꯤꯇꯤ ꯈꯥꯡꯕ ꯉꯝꯗ ꯃꯃꯤꯠ ꯎꯏꯁꯤꯟꯗꯨꯅ ꯂꯩꯔꯦ꯫ ꯃꯆꯤꯟꯗꯨ ꯈꯞ ꯈꯞ ꯅꯤꯛꯂꯗꯨꯅ ꯋꯥꯗꯨ ꯉꯥꯡꯂꯛꯂꯤ꯫ "ꯅꯥꯎ, ꯅꯪꯅ ꯐꯪꯂꯤꯕ ꯆꯩꯅꯥꯗꯨꯗꯩ ꯆꯦꯆꯦꯅ ꯐꯪꯂꯤꯕꯁꯤꯅ ꯍꯦꯜꯂꯦ꯫ ꯍꯟꯖꯤꯟ ꯍꯟꯖꯤꯟ ꯆꯦꯗ ꯆꯩꯅꯥ ꯄꯤꯔꯅꯨ, ꯀꯩꯗꯧꯔꯒꯦ? ꯅꯣꯏ ꯍꯦꯟꯖꯥ ꯍꯥꯏꯕ ꯑꯃ ꯂꯩꯕꯗꯨꯒꯤ ꯃꯅꯥꯛꯇꯒ ꯌꯥꯝ ꯆꯠꯂꯦ ꯍꯥꯏꯕ ꯄꯥꯎ ꯇꯥꯏ꯫ ꯅꯪꯕꯨꯅ ꯑꯔꯥꯟꯕ ꯀꯣꯝꯗ ꯏꯟꯁꯤꯜꯂꯝꯃꯒ ꯃꯆꯤꯟ ꯃꯅꯥꯎ ꯃꯥꯟꯅꯈ꯭ꯔꯦꯗꯅ ꯍꯧꯖꯤꯛꯇꯤ꯫ ꯑꯥꯒꯤ ꯑꯉꯥꯎꯕꯤ ꯃꯀꯣꯟꯗꯨꯗꯒ ꯆꯠꯂꯒ ꯌꯥꯝ ꯎꯅꯔꯤꯖꯥꯠꯅꯤ꯫" ꯄ꯭ꯔꯤꯇꯤ ꯁꯥꯎꯅꯤꯡꯕꯅ ꯂꯣꯏꯈ꯭ꯔꯦ꯫ ꯃꯅꯥꯎꯅꯨꯄꯥꯒꯤ ꯋꯥꯍꯩꯗꯣ ꯍꯦꯟꯅ ꯁꯥꯎꯅꯤꯡꯕ ꯑꯣꯟꯈ꯭ꯔꯦ ꯃꯥꯒꯤ ꯃꯐꯝꯗꯗꯤ꯫ "ꯋꯥꯡꯊꯣꯏ! ꯋꯥꯡꯊꯣꯏ!" ꯌꯥꯝ ꯀꯟꯅ ꯂꯥꯎꯔꯛꯂꯤ꯫ ꯁꯣꯝꯗ ꯋꯥꯡꯊꯣꯏ ꯈꯨꯗꯤ ꯊꯤꯖꯤꯟꯒꯦ ꯇꯧꯕꯒ ꯃꯤ ꯑꯃꯅ, "ꯀꯔꯤ ꯀꯔꯤ ꯂꯩꯔꯦ ꯄꯥꯎꯗꯤ?" ꯋꯥꯡꯊꯣꯏꯅ ꯇꯞꯅ, "ꯌꯥꯝ ꯂꯨꯕ ꯑꯃ ꯂꯩꯔꯤ ꯏꯃꯥ꯫ ꯚꯛꯇꯒ ꯉꯁꯥꯏꯁꯨ ꯎꯅꯔꯨꯕꯅꯤ꯫" "ꯀꯔꯤꯅꯣꯅꯦꯍꯦ? ꯏꯃꯥꯗ ꯃꯌꯦꯛ ꯁꯦꯡꯅ ꯂꯤꯌꯨꯗꯅ꯫" ꯋꯥꯡꯊꯣꯏ ꯁꯣꯔ ꯑꯁꯥꯡꯕ ꯑꯃ ꯍꯣꯟꯗꯣꯔꯛꯂꯦ꯫ ꯑꯋꯥꯕ ꯃꯃꯤ ꯑꯃ ꯇꯥꯗꯨꯅ, "ꯑꯩꯈꯣꯏ ꯍꯦꯟꯆꯥꯁꯦ ꯏꯇꯩꯃ ꯄ꯭ꯔꯤꯇꯤꯒꯤ ꯁꯣꯏ ꯑꯃ ꯌꯥꯎꯗꯅꯗꯤ ꯏꯔꯥꯏ ꯂꯥꯏꯅ ꯊꯥꯗꯣꯛꯄ ꯌꯥꯅꯤ ꯊꯥꯖꯗ꯭ꯔꯦꯅ ꯍꯥꯏꯔꯤ꯫" ꯃꯦꯝ ꯑꯗꯨ ꯄꯨꯡꯉꯛ ꯍꯦꯛ ꯉꯛꯂꯦ꯫ ꯑꯗꯨꯕꯨ ꯈꯟꯅꯗ ꯌꯥꯗꯕ ꯋꯥ ꯑꯣꯏꯕꯅꯤꯅ ꯐꯖꯅ ꯈꯟꯅꯕ ꯆꯨꯝꯃꯤ ꯍꯥꯏꯅ ꯈꯜꯂꯤ꯫ "ꯐꯔꯦꯁꯦ, ꯐꯔꯦꯁꯦ, ꯄ꯭ꯔꯤꯇꯤꯒꯤ ꯃꯅꯥꯛꯇ ꯆꯠꯂꯒꯅꯦ ꯐꯖꯅ ꯍꯥꯏꯅꯕ ꯍꯥꯏꯗꯨꯅꯦ꯫ ꯑꯁꯤꯒꯤ ꯃꯇꯥꯡꯁꯤꯃꯗꯤ ꯅꯃꯥ ꯑꯩ ꯇꯁꯦꯡꯅꯅꯦ ꯈꯪꯗꯕ ꯁꯤꯡꯕꯅꯤꯀꯣ꯫" ꯋꯥꯡꯊꯣꯏꯁꯨ ꯅꯨꯡꯉꯥꯏꯇ꯭ꯔꯦ꯫ ꯅꯨꯡꯉꯥꯏꯇ꯭ꯔꯦ ꯍꯥꯏꯗꯨꯅ ꯍꯦꯟꯖꯥꯎꯕꯨ ꯂꯪꯊꯣꯛꯂꯨꯕ ꯌꯥꯕ ꯅꯠꯇꯕꯅꯤꯅ ꯁꯥꯎꯔꯁꯨ ꯃꯃꯥꯕꯨ ꯀꯥ ꯍꯦꯟꯅ ꯁꯥꯎꯗ꯭ꯔꯦ꯫ "ꯃꯊꯪꯗꯗꯤ ꯏꯃꯥꯁꯨ ꯋꯥꯈꯜ ꯃꯨꯟꯅ ꯈꯟꯊꯕꯤꯌꯨ꯫ ꯍꯧꯖꯤꯛ ꯏꯆꯜꯗꯣ ꯑꯔꯨꯕ ꯀꯦꯁ ꯑꯃꯗꯅꯤ ꯂꯩꯔꯤꯕꯁꯦ꯫ ꯀꯅꯥꯝꯇꯅ ꯃꯥꯕꯨ ꯎꯅꯕ ꯌꯥꯗ꯭ꯔꯦ꯫ ꯏꯇꯩꯃ ꯃꯥꯂꯤꯌꯥ ꯈꯛꯇꯪꯗꯤ ꯁꯣꯜꯂꯤ ꯍꯥꯏꯅ ꯚꯛꯇꯅ ꯍꯥꯏ꯫ ꯑꯗꯨꯅ ꯏꯇꯩꯃ ꯃꯥꯂꯤꯌꯥꯁꯦ ꯑꯝꯇꯪ ꯍꯦꯟꯖꯥꯒ ꯎꯅꯍꯟꯕꯤꯌꯨ ꯍꯥꯏꯁꯤꯁꯨ ꯑꯔꯨꯕ ꯋꯥ ꯑꯃ ꯑꯣꯏꯒꯗꯧꯔꯤ꯫" ꯃꯦꯝꯃ ꯀꯞꯅꯤꯡ ꯀꯞꯅꯤꯡ ꯇꯧꯗꯨꯅ ꯅꯨꯡꯉꯥꯏꯇꯅ ꯁꯣꯟꯊꯔꯛꯂꯦ꯫ "ꯃꯅꯦꯝ ꯐꯠꯇꯕꯤ ꯑꯩꯅꯅꯦ ꯏꯃꯧꯗꯣ ꯂꯥꯏꯅ ꯍꯦꯛ ꯃꯥꯡꯍꯜꯂꯤꯗ꯫ ꯃꯄꯣꯛ ꯇꯔꯦꯠꯂꯛ ꯑꯩꯁꯦ ꯃꯤ ꯑꯣꯏꯅ ꯄꯣꯛꯄ ꯉꯝꯃꯔꯣꯏꯅꯦ꯫ ꯑꯁꯨꯛ ꯆꯥꯎꯕ ꯗꯣꯁꯁꯤꯕꯨ ꯑꯩꯅ ꯏꯃꯧꯗ ꯂꯪꯁꯤꯟꯈ꯭ꯔꯦꯗ꯫" ꯋꯥꯡꯊꯣꯏꯁꯨ ꯊꯦꯝꯖꯤꯜꯂꯛꯂꯦ꯫ "ꯌꯥꯔꯦꯁꯦ ꯃꯥ, ꯍꯧꯈ꯭ꯔꯗꯤ ꯍꯧꯈ꯭ꯔꯦ꯫ ꯍꯧꯖꯤꯛꯄꯨ ꯇꯛꯁꯤ ꯁꯣꯜꯂꯒ ꯂꯩꯕꯅ ꯀꯔꯤꯕꯨ ꯀꯥꯟꯅꯗꯣꯏꯅꯣ?" ꯃꯦꯝꯃ ꯃꯆꯥꯒꯤ ꯂꯦꯡꯖꯨꯝꯗꯨꯗ ꯄꯥꯏꯔꯗꯨꯅ ꯍꯤꯛꯅ ꯍꯤꯛꯅ ꯀꯞꯇꯨꯅ ꯍꯪꯂꯛꯂꯤ꯫ "ꯑꯩꯒꯤ ꯏꯃꯧ ꯑꯇꯣꯝꯕꯤꯗꯣ ꯍꯧꯖꯤꯛ ꯀꯗꯥꯏꯗ ꯂꯩ ꯍꯥꯏꯒꯦ? ꯅꯪ ꯈꯪꯕ꯭ꯔꯣ? ꯍꯥꯏꯌꯨꯅꯦ ꯏꯅꯥꯎ, ꯅꯇꯩꯃ ꯃꯥꯂꯤꯌꯥꯗꯨꯕꯨ ꯍꯧꯖꯤꯛ ꯀꯗꯥꯏꯗ ꯂꯩꯒꯦ?" ꯋꯥꯡꯊꯣꯏꯗꯨ ꯇꯞꯅ ꯏꯪꯅ ꯈꯨꯝꯂꯛꯂꯦ꯫ "ꯋꯥꯁꯦ ꯇꯔꯥꯏ ꯇꯔꯥꯏ ꯍꯦꯛꯇ ꯇꯧꯕꯁꯨ ꯌꯥꯔꯣꯏꯗꯧꯔꯦ꯫ ꯑꯩꯅꯁꯨ ꯌꯥꯔꯣꯏ, ꯂꯥꯏꯅꯁꯨ ꯌꯥꯔꯣꯏ꯫ ꯍꯧꯖꯤꯛ ꯍꯧꯖꯤꯛ ꯏꯇꯩꯃꯗꯣ ꯁꯅꯥꯂꯦꯝꯕꯒꯤꯗ ꯂꯩꯔꯤ꯫" ꯃꯦꯝꯃ ꯃꯃꯤꯠ ꯎꯏꯁꯤꯟꯗꯨꯅ ꯁꯣꯔ ꯁꯥꯡꯅ ꯍꯣꯟꯗꯣꯛꯂꯤ꯫ "ꯐꯔꯦ, ꯐꯔꯦ꯫ ꯃꯥꯗ ꯇꯦꯛꯇ ꯀꯥꯏꯗꯅ ꯂꯩꯔꯝꯕꯁꯤꯃꯛꯅꯦ ꯏꯃꯥ ꯄꯦꯜꯂꯦ꯫ ꯑꯗꯨꯕꯨ ꯀꯝꯗꯧꯅꯤ? ꯋꯥꯁꯦ ꯅꯪ ꯗꯥꯆꯧꯒ ꯈꯟꯅꯔꯕ꯭ꯔꯥ?" "ꯈꯟꯅꯔꯦ꯫ ꯑꯗꯨꯕꯨ ꯗꯥꯆꯧꯁꯨ ꯃꯔꯥꯜ ꯑꯃ ꯂꯩꯈꯤꯕꯅꯤꯅ ꯃꯤꯀꯤ ꯊꯤꯃꯥꯏ ꯁꯣꯟ ꯑꯣꯟꯗꯨꯅ ꯂꯩꯔꯤ꯫ ꯑꯩ ꯈꯛꯇꯪ ꯆꯠꯇꯨꯅ ꯀꯧꯔꯨꯕ ꯌꯥꯏ꯫ ꯑꯗꯨꯕꯨ ꯑꯩ ꯂꯦꯝꯕꯒꯤ ꯃꯃꯥꯡꯗꯨꯗ ꯌꯥꯝ ꯏꯀꯥꯏꯖꯔꯦ ꯏꯃꯥ꯫" ꯃꯦꯝꯃꯗꯨ ꯍꯦꯟꯅ ꯄꯥꯈꯠꯄ ꯍꯦꯜꯂꯛꯂꯦ꯫ ꯃꯃꯧꯗꯨ ꯃꯤꯒꯤ ꯑꯣꯏꯈꯤꯒꯗ꯭ꯔꯥ, ꯃꯣꯏꯒꯤ ꯑꯣꯏꯕ ꯐꯪꯂꯔꯣꯏꯗ꯭ꯔꯥ ꯍꯥꯏꯅ꯫ "ꯑꯩꯅꯦ ꯏꯃꯧꯗ ꯂꯥꯜꯂꯦ ꯍꯥꯏꯖꯒꯅꯤ꯫ ꯏꯔꯥꯜ ꯃꯌꯥꯝꯗꯨꯒꯤ ꯃꯈꯣꯡꯗꯅꯦ ꯆꯨꯖꯗꯨꯅ ꯌꯨꯝꯁꯤꯒꯤ ꯌꯨꯝꯕꯨꯔꯦꯝꯕꯤ ꯑꯣꯏꯕꯤꯌꯨ ꯍꯥꯏꯅꯅꯦ ꯑꯩꯅ ꯁꯣꯏꯗꯅ ꯍꯥꯏꯖꯒꯅꯤ꯫" ꯋꯥꯡꯊꯣꯏ ꯃꯃꯥꯒꯤ ꯃꯊꯃꯣꯏꯗꯨ ꯎꯕꯗ ꯍꯔꯥꯎꯕꯅ ꯂꯣꯏꯖꯈ꯭ꯔꯦ꯫ ꯒ꯭ꯌꯥꯟ ꯇꯥꯔꯛꯂꯕꯅꯤꯅ ꯋꯥꯗꯨ ꯏꯔꯥꯏ ꯂꯥꯏꯅ ꯁꯤꯟꯕ ꯌꯥꯔꯅꯤ ꯍꯥꯏꯕꯗꯨ ꯃꯥ ꯈꯪꯂꯦ꯫ ꯑꯁꯨꯝꯅ ꯂꯦꯝꯕꯩ ꯅꯝꯕꯔꯗꯨꯗ ꯀꯣꯜ ꯇꯧꯁꯤꯜꯂꯛꯂꯦ꯫ ꯁꯅꯥꯂꯦꯝꯕꯗꯨ ꯅꯣꯛꯃꯤ ꯅꯣꯛꯃꯤ ꯍꯥꯟꯅꯒꯨꯝ ꯐꯣꯟꯗꯣ ꯑꯗꯨꯝ ꯄꯥꯏꯈꯠꯂꯛꯂꯦ꯫ "ꯀꯩ ꯂꯩꯔꯒꯦ ꯁꯣꯝꯕꯣ?" ꯋꯥꯡꯊꯣꯏꯁꯨ ꯅꯣꯛꯃꯤ ꯅꯣꯛꯃꯤ, "ꯋꯥ ꯑꯔꯨꯕ ꯑꯃ ꯂꯩꯔꯦꯅꯦ꯫ ꯅꯪ ꯅꯠꯇꯅꯗꯤ ꯑꯩꯒꯤ ꯃꯇꯦꯡ ꯄꯥꯡꯕꯤꯅꯕ ꯂꯩꯇ꯭ꯔꯦ꯫ ꯚꯥꯏ, ꯑꯩꯒꯤꯁꯦ ꯔꯤꯀ꯭ꯋꯦꯁꯅꯤ꯫ ꯅꯪꯅ ꯌꯥꯕꯤꯕ ꯌꯥꯕꯤꯗꯕ ꯍꯥꯏꯕꯗꯨꯅ ꯅꯪꯒꯤ ꯋꯥꯈꯜꯂꯣꯟꯅꯤ꯫ ꯑꯗꯨꯕꯨ ꯄꯣꯠꯁꯛ ꯑꯃꯈꯛꯇꯤ ꯂꯧꯖꯒꯦ ꯍꯥꯏꯅ ꯅꯤꯕꯒꯤ ꯃꯇꯥꯡꯗꯣ ꯂꯥꯛꯂꯦ꯫" ꯂꯦꯝꯕ ꯃꯤꯍꯨꯜ ꯆꯣꯡꯕ ꯍꯧꯒꯠꯂꯛꯂꯦ꯫ ꯀꯩꯁꯨ ꯅꯠꯇꯕꯗ ꯃꯉꯣꯟꯗ ꯐꯥꯎꯔꯤꯕ ꯏꯊꯤꯜꯁꯤ ꯀꯔꯤꯅꯣ ꯍꯥꯏꯕ ꯃꯊꯟꯇ ꯐꯥꯎꯕ ꯈꯪꯖꯔꯝꯗꯦ꯫ "ꯅꯪꯅ ꯅꯤꯡꯅꯤꯡꯕ ꯄꯣꯠ ꯑꯃ ꯅꯤꯕꯗ ꯑꯩ ꯇꯔꯥꯏꯅ ꯄꯤꯊꯣꯛꯀꯦ꯫ ꯑꯗꯨꯕꯨ ꯃꯁꯥꯅ ꯌꯥꯕ ꯌꯥꯗꯕ ꯍꯥꯏꯕꯗꯨꯃꯗꯤ ꯑꯩ ꯍꯥꯟꯅ ꯍꯪꯕꯒꯤ ꯑꯌꯥꯕꯗꯨꯗꯤ ꯄꯤꯕ ꯌꯥꯅꯤꯀꯣ?" ꯋꯥꯡꯊꯣꯏ ꯃꯥꯅ ꯍꯥꯏꯒꯗꯧꯔꯤꯕ ꯋꯥꯗꯣ ꯂꯦꯝꯕꯅ ꯍꯥꯟꯅ ꯈꯪꯂꯝꯕꯒꯨꯝ ꯃꯆꯤꯟꯗ ꯅꯨꯡꯉꯥꯏꯇꯅ ꯁꯣꯜꯂꯤ꯫ "ꯚꯥꯏ, ꯏꯇꯩꯃꯕꯨ ꯅꯨꯡꯉꯥꯏꯅ ꯇꯦꯛꯇ ꯀꯥꯏꯗꯅ ꯊꯝꯕꯤꯔꯝꯕꯒꯤ ꯊꯥꯒꯠꯆꯔꯤ꯫" ꯂꯦꯝꯕꯁꯨ ꯅꯣꯛꯇ ꯌꯥꯗꯒꯨꯝ ꯅꯣꯛꯁꯤꯜꯂꯗꯨꯅ, "ꯑꯗꯨꯒꯤꯗꯤ ꯌꯥꯔꯦꯗ, ꯃꯇꯦꯡ ꯄꯥꯡꯅꯕꯅꯤꯅ ꯈꯜꯂꯨꯁꯤꯗꯤ꯫" ꯋꯥꯡꯊꯣꯏ ꯍꯔꯥꯎꯖꯅ ꯍꯥꯏꯔꯛꯂꯤ, "ꯅꯨꯃꯤꯠ ꯑꯐꯕ ꯑꯃ ꯌꯦꯡꯂꯒ ꯗꯥꯆꯧꯒ ꯏꯃꯥꯒ ꯄꯨꯟꯅ ꯊꯥꯔꯛꯂꯒꯦ꯫ ꯑꯗꯨꯒ ꯏꯇꯩꯃꯕꯨ ꯂꯧꯔꯒꯦꯀꯣ꯫ ꯍꯣꯏ, ꯑꯩꯁꯨ ꯃꯉꯣꯟꯗ ꯋꯥ ꯍꯧꯗꯣꯛꯀꯦ꯫ ꯅꯣꯏ ꯂꯥꯛꯀꯅꯤ, ꯁꯤꯁꯤ ꯍꯥꯏ ꯍꯥꯏꯅ ꯃꯥꯡꯖꯧꯅꯅ ꯍꯥꯏꯒꯦ꯫ ꯍꯣꯏ, ꯐꯔꯦ꯫ ꯅꯈꯣꯏꯗ ꯂꯩꯔꯝꯕꯅꯤꯅ ꯅꯪꯅ ꯐꯖꯅ ꯁꯤꯟꯕꯤꯔꯣ꯫" ꯉꯥꯏꯍꯥꯛ ꯏꯃꯨꯡ ꯃꯅꯨꯡꯒꯤ ꯅꯨꯡꯉꯥꯏꯕ ꯋꯥꯔꯤ ꯁꯥꯔꯒ ꯑꯅꯤꯗꯣ ꯃꯇꯝ ꯂꯦꯜꯂꯤ꯫ ꯅꯣꯛꯄ ꯌꯥꯕꯁꯨ ꯅꯣꯛꯂꯦ, ꯅꯨꯡꯉꯥꯏꯇꯕ ꯋꯥ ꯀꯌꯥꯁꯨ ꯁꯥꯟꯅꯔꯦ꯫ ꯉꯥꯏꯍꯥꯛꯀꯤ ꯃꯇꯨꯡ ꯐꯣꯟꯗꯨ ꯊꯝꯅꯔꯒ ꯋꯥꯡꯊꯣꯏ ꯃꯃꯥꯗ ꯋꯥꯔꯤ ꯄꯨꯝꯕ ꯂꯤꯔꯔꯦ꯫ ꯂꯦꯝꯕꯅ ꯍꯔꯥꯎ ꯍꯔꯥꯎ ꯌꯥꯔꯛꯑꯦ ꯇꯥꯕꯗ ꯃꯦꯝꯃꯁꯨ ꯍꯔꯥꯎꯅ ꯅꯨꯡꯁꯤꯖꯅ ꯂꯦꯝꯕꯕꯨ ꯁꯣꯜꯂꯤ꯫ ꯁꯅꯥꯂꯦꯝꯕ ꯃꯇꯧ ꯀꯔꯝꯅ ꯋꯥꯁꯤ ꯃꯥꯂꯤꯌꯥꯗ ꯐꯣꯡꯗꯣꯛꯀꯅꯤ ꯈꯜꯂꯤ꯫ ꯍꯥꯏꯕꯁꯨ ꯉꯝꯂꯣꯏ, ꯇꯝꯅꯗꯕꯁꯨ ꯌꯥꯔꯣꯏ꯫ ꯋꯥꯈꯜ ꯑꯅꯤꯒꯤ ꯃꯔꯛꯇ ꯌꯥꯝꯅ ꯋꯥꯕ ꯄꯣꯠꯂꯨꯝ ꯑꯃ ꯃꯀꯣꯛꯇ ꯊꯥꯡꯒꯠꯄꯒꯨꯝ ꯊꯣꯛꯂꯔꯦ꯫ "ꯃꯥꯂꯤꯌꯥ, ꯑꯩꯁꯤꯕꯨ ꯑꯄꯪꯕ ꯃꯤꯔꯣ? ꯅꯠꯇ꯭ꯔꯒ ꯋꯥꯈꯜ ꯆꯣꯏꯔꯕ, ꯋꯥꯈꯜ ꯈꯟꯊꯕ ꯉꯝꯗ꯭ꯔꯕ ꯃꯤꯁꯛ ꯑꯃꯔꯥ? ꯀꯩꯒꯤꯅꯣ ꯑꯩꯅ ꯅꯨꯄꯥ ꯑꯁꯨꯛ ꯌꯥꯝ ꯊꯣꯛꯇ꯭ꯔꯤꯁꯦ? ꯑꯩꯅ ꯍꯔꯥꯎ ꯍꯔꯥꯎꯅ ꯅꯪꯕꯨ ꯃꯈꯣꯏꯗ ꯆꯠꯂꯨ ꯍꯥꯏꯅ ꯍꯥꯏꯕ ꯉꯝꯗ꯭ꯔꯤꯕꯁꯤꯅ ꯀꯔꯤꯒꯤ? ꯄꯨꯝꯅꯃꯛ ꯋꯥꯍꯪꯒꯤ ꯋꯥꯍꯪ ꯉꯥꯛꯇ ꯉꯥꯏꯔꯦ꯫ ꯅꯪꯅ ꯑꯩꯒꯤ ꯋꯥꯍꯪꯒꯤ ꯄꯥꯎꯈꯨꯝꯁꯤ ꯄꯤꯔꯣꯀꯣ꯫ ꯅꯨꯃꯤꯠꯇꯨꯃꯗꯗꯤ ꯍꯥꯏꯗ꯭ꯔꯦ꯫ ꯋꯥꯗꯨ ꯂꯣꯠꯁꯤꯜꯂꯒꯦ ꯈꯟꯅ ꯂꯣꯠꯁꯤꯜꯂꯤ꯫ ꯅꯣꯡꯉꯥꯟꯕꯗꯗꯤ ꯀꯥꯡ ꯅꯨꯃꯤꯠꯅꯤ꯫ ꯃꯥꯂꯤꯌꯥꯒꯤ ꯅꯤꯡꯕ ꯊꯨꯡꯅꯕ ꯒꯣꯕꯤꯟꯗꯗ ꯂꯥꯏ ꯈꯨꯔꯨꯝꯕ ꯄꯨꯕꯤꯔꯒꯦ ꯍꯥꯏꯅ ꯈꯜꯂꯤ꯫ ꯃꯥꯂꯤꯌꯥꯗꯤ ꯋꯥꯔꯣꯜ ꯄꯨꯝꯕ ꯈꯪꯗ꯭ꯔꯤꯕꯅꯤꯅ ꯍꯔꯥꯎ ꯍꯔꯥꯎ ꯀꯣꯏꯆꯦꯟ ꯆꯦꯟꯗꯨꯅ ꯂꯣꯏꯁꯤꯜꯂꯤ꯫ "ꯌꯥꯝꯕ, ꯅꯪꯒꯤ ꯐꯤꯗꯣ ꯑꯩ ꯑꯥꯏꯔꯟ ꯇꯧꯕꯤꯔꯛꯀꯦ꯫" "ꯌꯥꯅꯤ, ꯑꯩ ꯁꯨꯝ ꯇꯧꯒꯦ꯫ ꯅꯪ ꯂꯣꯏꯁꯤꯟꯗꯧꯗꯣ ꯑꯗꯨꯝ ꯂꯣꯏꯁꯤꯜꯂꯣ꯫" ꯃꯥꯂꯤꯌꯥ ꯐꯤꯗꯨ ꯇꯞ ꯄꯥꯏꯈꯠꯂꯤ꯫ "ꯍꯩꯁꯨ ꯍꯩꯔꯣꯏꯗꯕꯗ ꯀꯩ ꯀꯥꯟꯅꯕ ꯇꯧꯅꯤꯡꯉꯤꯅꯣ? ꯅꯨꯄꯥꯅꯕꯨ ꯐꯤ ꯑꯥꯏꯔꯟ ꯇꯧꯅꯕ꯭ꯔꯣ?" ꯃꯥꯂꯤꯌꯥꯗꯤ ꯉꯁꯤ ꯂꯦꯡꯕꯅ ꯌꯥꯔꯛꯄꯗꯨꯗ ꯍꯔꯥꯎꯕꯣꯏ ꯀꯩꯕꯣꯏ ꯇꯧꯗꯨꯅ ꯊꯕꯛ ꯄꯨꯝꯕ ꯇꯧꯔꯒꯦ ꯍꯥꯏꯅ ꯂꯩꯈ꯭ꯔꯕꯅꯤ꯫ ꯂꯦꯝꯕ ꯁꯨꯛꯇꯨꯅ ꯌꯦꯡꯂꯗꯨꯅ, "ꯅꯨꯄꯥꯅꯗꯤ ꯁꯤ ꯑꯝꯇ ꯇꯧꯕ ꯌꯥꯗꯦ ꯍꯥꯏꯔꯣ?" "ꯑꯣ, ꯌꯥꯗꯦ, ꯌꯥꯗꯦ꯫ ꯑꯩ ꯂꯩꯔꯤꯉꯩꯗꯗꯤ ꯌꯥꯗꯦꯕ꯫ ꯑꯩꯅ ꯍꯌꯦꯡ ꯆꯠꯈ꯭ꯔꯒ ꯅꯪ ꯅꯊꯟꯇ ꯍꯧꯒꯦꯁꯨ ꯇꯧꯍꯧ꯫" ꯂꯦꯝꯕꯗꯨ ꯊꯨꯛ ꯂꯥꯎꯈ꯭ꯔꯦ꯫ ꯃꯊꯣꯡ ꯃꯔꯝ ꯈꯪꯗ ꯃꯆꯤꯟꯗ ꯍꯥꯏꯗꯣꯔꯛꯂꯤ, "ꯀꯗꯥꯏ ꯆꯠꯇꯣꯏꯕ? ꯅꯪ ꯑꯇꯣꯞꯄ ꯃꯐꯝ ꯑꯃꯗ ꯆꯠꯀꯦ ꯈꯟꯕꯒꯤ ꯑꯁꯥꯒ ꯂꯩꯔꯤꯕꯣ?" ꯃꯥꯂꯤꯌꯥꯗꯨ ꯇꯞꯅ ꯑꯣꯟꯁꯤꯜꯂꯛꯂꯤ꯫ ꯂꯦꯝꯕꯒꯤ ꯇꯇꯨꯛ ꯇꯇꯨ ꯂꯩꯔꯝꯂꯤꯕ ꯃꯑꯣꯡꯗꯨꯗ ꯅꯣꯛꯐꯦꯠ ꯇꯧꯁꯤꯜꯂꯗꯨꯅ, "ꯆꯠꯂꯣꯏꯗ, ꯑꯩꯅ ꯍꯥꯏꯗꯤ ꯍꯌꯦꯡꯋꯥꯏ ꯀꯅꯥꯅ ꯈꯪꯕꯅꯣ?" ꯂꯦꯝꯕ ꯇꯨꯡ ꯁꯠ ꯑꯣꯟꯊꯣꯛꯈ꯭ꯔꯦ꯫ ꯈꯥꯡꯕ ꯉꯝꯗ ꯂꯦꯞꯇꯨꯅ ꯂꯩ꯫ ꯆꯠꯈꯤꯅꯨ ꯍꯥꯏꯕꯁꯨ ꯉꯝꯗ, ꯑꯣꯟꯊꯣꯛꯅ ꯋꯥꯅ ꯆꯪꯅ ꯈꯥꯡꯗꯨꯅ ꯂꯦꯞꯂꯤ꯫ ꯃꯥꯂꯤꯌꯥ ꯐꯤꯕꯝꯗꯨ ꯎꯕꯗ ꯅꯨꯡꯉꯥꯏꯇ꯭ꯔꯦ꯫ ꯀꯔꯤꯅꯣ ꯍꯥꯏꯅꯁꯨ ꯈꯜꯂꯤ꯫ ꯌꯥꯝ ꯅꯨꯡꯁꯤꯕ ꯈꯣꯟꯖꯦꯜꯗ ꯀꯧꯔꯛꯂꯤ, "ꯌꯥꯝꯕ, ꯇꯥꯕ꯭ꯔꯥ?" ꯂꯦꯝꯕ ꯊꯨꯅ ꯃꯄꯤꯗꯨ ꯁꯠ ꯁꯠ ꯇꯩꯊꯣꯛꯂꯤ꯫ "ꯇꯥꯏ꯫ ꯇꯧꯔꯣ, ꯇꯧꯔꯣ, ꯅꯪ ꯇꯧꯒꯗꯕꯗꯣ꯫ ꯑꯩ ꯃꯄꯥꯟꯗ ꯂꯩꯒꯦꯀꯣ꯫" ꯁꯤꯈꯛ ꯍꯥꯏꯔꯝꯂꯒ ꯃꯄꯥꯟꯗ ꯊꯨꯅ ꯊꯣꯛꯈ꯭ꯔꯦ꯫ ꯃꯥꯂꯤꯌꯥ ꯐꯩꯖꯣꯝꯗꯨ ꯄꯥꯏꯔꯒ ꯇꯨꯃꯤꯟ ꯂꯦꯞꯇꯨꯅ ꯂꯩꯍꯧꯔꯤ꯫ "ꯌꯥꯝꯕ, ꯑꯩꯕꯨ ꯋꯥꯔꯧꯕ꯭ꯔꯥ? ꯑꯩꯒꯤ ꯋꯥꯍꯩ ꯑꯁꯣꯏꯕ ꯌꯥꯎꯈ꯭ꯔꯕ꯭ꯔꯥ? ꯑꯩꯅ ꯁꯣꯏꯔꯁꯨ ꯅꯈꯥ ꯇꯥꯕꯅꯤ ꯈꯜꯂ ꯉꯥꯛꯄꯤꯌꯨꯀꯣ꯫" ꯃꯥꯂꯤꯌꯥꯗꯨ ꯇꯨꯃꯤꯟꯅ ꯐꯤ ꯑꯥꯏꯔꯟ ꯇꯧꯊꯣꯛꯂꯒ ꯐꯤꯁꯤꯡꯗꯣ ꯃꯄꯣꯞ ꯀꯥꯏꯍꯟꯗꯕꯤ ꯊꯝꯕꯤꯔꯝꯂꯤ꯫ ꯃꯥꯁꯨ ꯃꯥꯒꯤ ꯀꯥꯗ ꯆꯝꯅ ꯂꯣꯏꯁꯤꯟꯖꯔꯤ꯫ ꯂꯦꯝꯕꯒꯤ ꯉꯁꯤ ꯐꯖꯕꯗꯤ ꯀꯔꯤ ꯃꯐꯖꯅꯣ? ꯑꯁꯨꯛ ꯂꯦꯝꯅ ꯐꯖꯕ ꯃꯃꯥꯡꯗ ꯑꯃꯨꯛ ꯐꯥꯎꯕ ꯎꯈꯤꯗ꯭ꯔꯤ꯫ ꯌꯨꯝꯒꯤ ꯊꯕꯛ ꯊꯧꯔꯝ ꯑꯃꯠꯇ ꯌꯥꯎꯈꯤꯗꯕꯒꯤꯔꯥ? ꯉꯁꯤ ꯃꯥꯅ ꯂꯥꯏ ꯈꯨꯔꯨꯝꯕ ꯊꯣꯛꯀꯅꯤ ꯍꯥꯏꯅ ꯁꯦꯠꯂꯛꯂꯤꯕ ꯐꯩꯖꯣꯝꯗꯣ ꯑꯁꯨꯛꯀꯤ ꯃꯇꯤꯛ ꯆꯤꯡꯂꯦꯝꯈ꯭ꯔꯦ꯫ ꯍꯥꯟꯅꯒꯨꯝ ꯃꯀꯣꯏ ꯈꯥꯛꯇ꯭ꯔꯤ꯫ ꯃꯀꯥ ꯂꯥꯝꯂꯕ ꯃꯥꯏꯊꯣꯡꯗꯨꯗ ꯀꯔꯤꯃꯠꯇ ꯄꯛꯇꯦ꯫ ꯄꯥꯛꯂꯤꯕ ꯍꯥꯏꯕꯨ ꯅꯥꯇꯣꯟꯗ ꯊꯤꯜꯂꯤꯕ ꯆꯟꯗꯟ ꯃꯇꯦꯛꯇꯨꯈꯛꯅꯤ꯫ ꯅꯣꯛꯄꯗ ꯌꯥꯇꯣꯟ ꯍꯥꯏꯐꯦꯠ ꯎꯕꯗꯨꯗ ꯂꯦꯝꯕꯒꯤ ꯃꯁꯛꯄꯨ ꯁꯤꯒꯅꯦꯆꯔ ꯑꯃ ꯑꯣꯏꯍꯟꯕꯅ ꯃꯌꯥꯝꯕꯒ ꯅꯣꯛꯄꯗ ꯌꯥꯇꯣꯟ ꯍꯥꯏꯐꯦꯠ ꯎꯕꯗꯨꯅ ꯂꯦꯝꯕꯒꯤ ꯃꯁꯛꯄꯨ ꯁꯤꯒꯅꯦꯆꯔ ꯑꯃ ꯑꯣꯏꯍꯟꯕꯅ ꯃꯌꯥꯝꯒ ꯃꯥꯟꯅꯗꯕꯅꯤ꯫ ꯃꯥꯂꯤꯌꯥ ꯁꯨꯃꯥꯡꯗ ꯂꯥꯏꯒꯤ ꯄꯣꯠ ꯆꯩꯗꯨ ꯄꯥꯏꯔꯒ ꯂꯦꯞꯇꯨꯅ ꯂꯩꯔꯝꯕꯅꯤ꯫ ꯁꯅꯥꯂꯩꯃ ꯀꯨꯝꯃꯛꯄꯗꯨꯗ ꯃꯃꯤꯠ ꯀꯨꯞꯀꯅꯤ ꯀꯥꯎꯈ꯭ꯔꯦ꯫ "ꯆꯠꯄ ꯌꯥꯔꯗ꯭ꯔꯣ?" ꯃꯪꯂꯝꯕꯒ ꯂꯦꯝꯕꯅ ꯍꯥꯏꯔꯛꯄꯗꯨꯗ ꯄꯨꯡꯆꯩ ꯆꯩ꯫ ꯆꯤꯡꯅꯔꯅꯤ ꯈꯟꯅ ꯊꯨꯅ ꯍꯦꯛꯇ ꯈꯨꯝꯖꯤꯜꯂꯤ꯫ "ꯌꯥꯔꯦ, ꯆꯠꯂꯁꯤ ꯌꯥꯝꯕꯨꯡ꯫" ꯂꯦꯝꯕꯒꯤ ꯃꯃꯥꯗꯣ ꯐꯤ ꯑꯁꯦꯡꯕ ꯁꯦꯠꯂꯒ ꯃꯄꯥꯟꯂꯣꯝꯗꯒꯤ ꯆꯪꯉꯛꯄꯗꯨꯗ ꯂꯦꯝꯕꯒꯤ ꯇꯧꯔꯝꯂꯤꯕ ꯃꯑꯣꯡꯗꯨ ꯎꯕꯗ, "ꯍꯩꯃ, ꯍꯩꯃ, ꯅꯆꯟꯅꯨꯄꯥꯗꯤ ꯀꯗꯥꯏ ꯆꯠꯇꯧꯔꯤꯕ? ꯑꯩ ꯏꯆꯥꯁꯤꯗꯤ ꯉꯁꯤ ꯀꯔꯤꯅꯣꯅꯦ? ꯃꯃꯥ ꯑꯩꯐꯥꯎ ꯉꯥꯎꯔꯦꯅꯦ꯫" ꯂꯦꯝꯕ ꯏꯍꯩ ꯍꯩꯅꯗꯦ꯫ ꯑꯁꯨꯝꯅ ꯁꯦꯠ ꯆꯥꯕꯗꯨꯁꯨ ꯀꯝꯐꯣꯔꯇꯦꯕꯜ ꯑꯣꯏꯗꯕꯒ ꯃꯃꯥꯅ ꯂꯛꯅꯕ ꯃꯥꯟꯕꯒꯤ ꯃꯑꯣꯡꯗꯨꯅꯒ ꯍꯩꯅꯍꯟꯗ꯭ꯔꯤ ꯃꯁꯥꯗꯣ꯫ ꯃꯥꯂꯤꯌꯥꯅ ꯅꯣꯛꯃꯤ ꯅꯣꯛꯃꯤ, "ꯏꯃꯥꯁꯦ ꯒꯣꯕꯤꯟꯗꯗꯅꯦ꯫ ꯂꯥꯏꯒꯤ ꯍꯩꯔꯨꯛ ꯄꯨꯔꯛꯀꯦ, ꯐꯧ ꯄꯔꯦꯡ ꯄꯨꯔꯛꯀꯦ ꯏꯃꯥ꯫" "ꯆꯠꯂꯣ, ꯆꯠꯂꯣ꯫ ꯃꯤꯅ ꯀ꯭ꯔꯤꯛ ꯀ꯭ꯔꯤꯛ ꯏꯟꯅꯔꯝꯂꯅꯤ꯫ ꯑꯗꯣ ꯑꯃꯁꯦ ꯉꯥꯎꯗꯅ ꯆꯠꯈꯤꯅꯤꯀꯣ, ꯅꯪꯅ ꯈꯔ ꯐꯥꯖꯤꯜꯂꯨ ꯏꯕꯦꯝꯃ꯫" ꯃꯥꯂꯤꯌꯥꯗ ꯅꯣꯛꯃꯤ ꯅꯣꯛꯃꯤ ꯇꯧꯗꯨꯅ, "ꯍꯣꯏ ꯏꯃꯥꯁꯦ꯫" ꯂꯦꯝꯕ ꯀꯨꯏꯅ ꯂꯦꯞꯄ ꯇꯟꯗꯨꯅ ꯊꯨꯅ ꯍꯥꯏꯔꯛꯂꯤ, "ꯂꯥꯎ ꯆꯠꯂꯁꯤ꯫" ꯑꯅꯤꯗꯨ ꯒꯥꯔꯤ ꯇꯣꯡꯃꯤꯟꯅꯗꯨꯅ ꯆꯠꯈ꯭ꯔꯤ꯫ ꯉꯁꯥꯏꯗꯒꯤ ꯌꯦꯡꯂꯝꯕ ꯄꯨꯟꯁꯤꯕꯗꯨ ꯅꯣꯛꯇꯨꯅ ꯆꯦꯟꯊꯣꯔꯛꯂꯤ꯫ ꯃꯥꯒꯤ ꯅꯨꯄꯤꯗ ꯂꯛꯅꯕ ꯃꯥꯅ ꯈꯨꯄꯥꯛꯅ ꯅꯪꯒꯟꯗ ꯁꯦꯠ ꯁꯦꯠꯀ ꯊꯥꯖꯤꯜꯂꯤ꯫ "ꯑꯩ ꯏꯆꯥꯅꯨꯄꯥꯁꯤ ꯂꯣꯏꯔꯦꯍꯦ꯫ ꯑꯩꯅꯦ ꯌꯥꯏꯀꯣ, ꯃꯄꯥ ꯑꯩꯅ ꯌꯥꯏ ꯍꯥꯏꯁꯤꯅꯤ꯫" ꯄꯃꯥ ꯍꯥꯏꯐꯦꯠ ꯄꯩꯔꯞ ꯇꯧꯅ ꯌꯦꯡꯂꯛꯂꯗꯨꯅ, "ꯍꯅꯨꯊꯪꯁꯤꯗ ꯀꯩ ꯏꯔꯥꯡꯅꯣꯅꯦ ꯃꯣꯏ ꯕꯥꯕꯥ?" "ꯑꯩꯅ ꯍꯥꯏꯗꯤꯅꯦ, ꯅꯆꯥꯅꯨꯄꯥꯁꯦ ꯃꯥꯂꯤꯌꯥꯅ ꯄꯨꯡꯍꯣꯟ ꯑꯣꯜꯍꯜꯂꯦ ꯍꯥꯏꯕꯅꯤꯅꯦ꯫ ꯑꯁꯨꯝꯅ ꯀꯣꯏꯊꯣꯛ ꯀꯣꯏꯁꯤꯟꯒ ꯇꯧꯔꯤꯁꯤ ꯅꯨꯡꯁꯤꯗ꯭ꯔꯣ? ꯑꯁꯤ ꯀꯅꯥꯒꯤ ꯃꯄꯥꯅꯅꯣ?" "ꯑꯣꯍꯣ, ꯐꯔꯦ ꯐꯔꯦ, ꯉꯥꯛꯇ ꯊꯣꯛꯄꯤꯔꯣ꯫ ꯊꯣꯡꯒꯥꯜꯗꯅꯦ ꯀꯥꯡ ꯆꯤꯡꯕ ꯌꯧꯁꯤꯜꯂꯛꯑꯅꯤ꯫ ꯄꯣꯠ ꯆꯩ ꯀꯠꯅꯕꯅꯦ ꯈꯤꯇ ꯁꯦꯝ ꯁꯥꯁꯤ꯫ ꯃꯣꯏ ꯑꯩꯒꯥꯁꯨꯅꯦ ꯐꯤ ꯑꯁꯦꯡꯕ ꯁꯦꯠꯄꯤꯔꯔꯣ ꯂꯥꯛꯎꯀꯣ꯫" ꯃꯥꯂꯤꯌꯥ ꯒꯣꯕꯤꯟꯗꯔꯣꯝꯗ ꯂꯥꯛꯇꯨꯅ ꯒꯥꯔꯤꯗꯒꯤ ꯀꯨꯝꯊꯈ꯭ꯔꯦ꯫ "ꯌꯥꯝꯕꯣ, ꯂꯥꯛꯑꯣ, ꯃꯅꯨꯡ ꯆꯪꯉꯨꯁꯤ꯫ ꯑꯗꯨꯒꯅꯦ, ꯑꯁꯤꯗ ꯆꯤꯡꯂꯤꯕ ꯀꯥꯡ ꯑꯆꯧꯕꯁꯦ ꯑꯃꯨꯛ ꯈꯣꯏꯔꯝꯁꯦꯕ꯫" ꯂꯦꯝꯕ ꯇꯟꯗꯦ ꯃꯥꯟꯗꯦ ꯇꯧꯅ, "ꯑꯩ ꯁꯨꯝ ꯂꯩꯔꯝꯃꯒꯦ, ꯅꯪ ꯈꯣꯏꯔꯝꯃꯨꯔꯣ꯫" "ꯑꯁ, ꯇꯜꯂꯤꯕꯣ, ꯂꯥꯏ ꯈꯨꯔꯝꯅꯤꯅ ꯂꯥꯛꯑꯒ꯫" ꯂꯦꯝꯕ ꯎꯄꯥꯏ ꯂꯩꯇ ꯀꯨꯝꯊꯔꯛꯂꯤ꯫ ꯑꯅꯤꯗꯨ ꯆꯪꯒꯦ ꯍꯥꯏꯅ ꯍꯦꯛ ꯇꯧꯕꯒ ꯅꯥꯀꯟꯗꯒꯤ, "ꯑꯦ, ꯁꯅꯥꯂꯩꯃ ꯅꯠꯇ꯭ꯔꯣ?" ꯂꯦꯝꯕ ꯈꯪꯑꯣꯟ ꯑꯣꯟꯊꯣꯔꯛꯄꯗ ꯊꯥꯏꯅꯒꯤ ꯍꯥꯏ ꯁ꯭ꯀꯨꯜ ꯂꯥꯏꯐꯀꯤ ꯃꯔꯨꯞ ꯀꯥꯏꯀꯨꯗꯨ ꯂꯦꯞꯂꯒ ꯂꯩꯔꯝꯕꯗꯨ ꯎꯔꯗꯨꯅ, "ꯑꯦ, ꯚꯥꯏ, "ꯀꯥꯏꯗꯅꯣ? ꯌꯥꯝ ꯊꯥꯖꯗꯦꯅ꯫ ꯌꯨꯝ ꯀꯩ ꯄꯥꯟꯕꯒꯤ ꯕꯥꯔꯇꯣꯟꯒ ꯑꯝꯇ ꯌꯧꯍꯜꯂꯛꯇꯦꯅ꯫ ꯑꯩꯈꯣꯏꯒꯁꯨ ꯂꯣꯏꯅ ꯀꯥꯎꯔ ꯃꯥꯜꯂꯤꯅꯦ꯫" ꯀꯥꯏꯀꯨꯅ ꯅꯣꯛꯃꯤ ꯅꯣꯛꯃꯤ ꯋꯥꯔꯞ ꯇꯝꯅ ꯍꯥꯏꯔꯛꯄ ꯋꯥꯍꯩꯅꯤ꯫ ꯂꯦꯝꯕꯅ ꯊꯨꯅ, "ꯀꯩꯅꯣ ꯍꯥꯏꯁꯤꯕꯣ ꯕꯥꯏ? ꯋꯥꯈꯜꯗꯣ?" ꯀꯥꯏꯀꯨꯅ ꯃꯔꯛ ꯊꯥꯖꯤꯜꯂꯛꯇꯨꯅ ꯃꯥꯂꯤꯌꯥꯗ ꯑꯣꯟꯁꯤꯜꯂꯛꯂꯤ꯫ "ꯅꯣꯏ ꯏꯕꯦꯝꯃꯁꯤꯗꯤ ꯑꯣꯟꯊꯣꯛꯅ ꯆꯝꯅ ꯐꯖꯈ꯭ꯔꯦꯗ꯫" "ꯏꯕꯦꯝꯃ, ꯑꯩ ꯃꯥꯒꯤ ꯍꯥꯏ ꯁ꯭ꯀꯨꯜ ꯂꯥꯏꯐꯀꯤ ꯐ꯭ꯔꯦꯟꯅꯤ꯫ ꯃꯤꯡꯅ ꯀꯥꯏꯀꯨ꯫ ꯁꯣꯝꯒꯤꯗꯤ ꯃꯤꯡ ꯀꯔꯤ ꯀꯧꯕꯤꯒꯦ?" ꯅꯣꯛꯃꯤ ꯅꯣꯛꯃꯤ ꯋꯥꯗꯣ ꯍꯦꯟꯅ ꯃꯈꯥ ꯇꯥꯔꯗꯨꯅ, "ꯅꯣꯏꯗꯤ ꯀꯄꯜ ꯂꯥꯏꯐ ꯑꯣꯏꯕꯒꯤꯔꯥ? ꯑꯣꯟꯊꯣꯛꯅ ꯃꯄꯥ ꯆꯥꯅ ꯐꯖꯈ꯭ꯔꯦꯗ꯫ ꯍꯥ, ꯂꯦꯝꯕ, ꯀꯩ ꯍꯥꯏ?" ꯀꯥꯏꯀꯨꯅ ꯈꯪꯖꯗꯅ ꯍꯥꯏꯔꯛꯄ ꯋꯥꯗꯨꯗ ꯃꯥꯂꯤꯌꯥꯗꯨ ꯏꯉꯛ ꯉꯛꯅ ꯂꯦꯝꯕꯗ ꯌꯦꯡꯂꯛꯂꯦ꯫ ꯁꯅꯥ ꯂꯦꯝꯕ ꯃꯃꯥꯏ ꯃꯃꯤꯠꯇꯨ ꯉꯥꯡꯁꯪ ꯉꯥꯡꯅ ꯂꯩꯔꯝꯕꯗꯨꯗ ꯑꯗꯨꯝ ꯈꯪꯂꯦ ꯏꯀꯥꯏꯔꯦ ꯍꯥꯏꯗꯣ꯫ ꯀꯥꯏꯀꯨ ꯑꯃꯨꯛꯀꯁꯨ ꯍꯟꯅ ꯑꯅꯤꯗꯨꯒꯤ ꯃꯇꯧꯗꯨꯗ ꯅꯣꯛꯇꯨꯅ ꯍꯪꯂꯛꯂꯦ, "ꯅꯣꯏ ꯑꯅꯤꯒꯤꯁꯦ ꯌꯥꯝ ꯏꯀꯥꯏꯔ ꯃꯥꯜꯂꯦ꯫ ꯏꯕꯦꯝꯃ, ꯃꯤꯡꯗꯨꯗꯪ ꯍꯥꯏꯔꯒ ꯌꯥꯔꯦꯗ꯫ ꯂꯥꯟꯅ ꯈꯟꯅꯒꯨꯝꯁꯤꯀꯣ꯫ ꯑꯩꯗꯤ ꯌꯥꯝ ꯆꯝꯕꯅꯦ꯫" ꯃꯥꯂꯤꯌꯥ ꯏꯀꯥꯏ ꯏꯀꯥꯏꯅ ꯃꯔꯩ ꯇꯠ ꯇꯠ ꯇꯧꯗꯨꯅ, "ꯇꯥꯃꯣ, ꯑꯩ ꯃꯤꯡ ꯃꯥꯂꯤꯌꯥ ꯀꯧꯏ꯫ ꯃꯤꯡꯒ ꯁꯛꯀꯕꯨ ꯑꯣꯟꯊꯣꯛ ꯆꯥꯟꯅꯈ꯭ꯔꯦꯗ꯫ ꯍꯩ, ꯂꯦꯝꯕ, ꯅꯪ ꯑꯃ ꯅꯃꯥꯏ ꯁꯣꯟꯈ꯭ꯔ ꯄꯣꯠꯅꯤ꯫ ꯂꯧ, ꯐꯣꯇꯣ ꯑꯃꯈꯛꯇ ꯂꯥꯏꯔꯨꯝ ꯑꯁꯤꯗ ꯀꯥꯞꯃꯤꯟꯅꯕ ꯌꯥꯏꯗꯅ꯫ ꯑꯩꯈꯣꯏ ꯚꯥꯏꯁꯦ ꯑꯁꯤꯒꯨꯝꯕ ꯐꯤꯔꯣꯜ ꯉꯁꯤꯅ ꯑꯍꯥꯟꯕꯅꯤ ꯁꯦꯠꯄ ꯑꯩꯅ ꯎꯔꯤꯁꯦ꯫" ꯀꯥꯏꯀꯨ ꯋꯥꯗꯨ ꯍꯥꯏꯅ ꯍꯥꯏꯅ ꯃꯥꯒꯤ ꯒꯥꯔꯤꯗ ꯅꯪꯍꯧꯔꯔꯣꯏꯗꯒꯨꯝ ꯆꯦꯟꯁꯤꯟꯈ꯭ꯔꯒ ꯀꯦꯃꯦꯔꯥꯗꯨ ꯄꯨꯊꯣꯛꯇꯨꯅ ꯁꯦꯝ ꯁꯦꯝꯗꯨꯅ ꯂꯥꯛꯂꯤ꯫ "ꯕꯦꯛꯒ꯭ꯔꯥꯎꯟꯒꯗꯤ ꯊꯤ ꯐꯖꯔꯤꯅꯦ, ꯒꯣꯕꯤꯟꯗꯖꯤꯒꯤ ꯒꯦꯠꯁꯤꯗꯒ꯫ ꯁꯦꯠꯂꯤꯕ ꯐꯤꯖꯣꯜꯁꯤꯁꯨ ꯑꯣꯟꯊꯣꯛ ꯆꯥꯟꯅꯈ꯭ꯔꯦ꯫" ꯂꯦꯝꯕ ꯃꯥꯂꯤꯌꯥ ꯑꯅꯤꯗꯨꯗꯤ ꯇꯤꯡꯉꯛ ꯇꯤꯡꯉꯛ ꯌꯦꯡꯅꯗꯨꯅ ꯂꯩꯔꯤ꯫ "ꯂꯥꯎꯗꯦ, ꯅꯣꯏ ꯊꯦꯡꯗꯨ ꯁꯔꯨꯛ ꯋꯥꯟ ꯁꯣꯠꯇ ꯂꯣꯏꯁꯤꯟꯁꯦ꯫" ꯑꯁꯤ ꯍꯥꯏꯔꯒ ꯀꯥꯏꯀꯨꯅ ꯃꯈꯨꯠꯇꯨ ꯁꯥꯏꯟ ꯇꯧꯔꯗꯨꯅ ꯃꯈꯣꯏ ꯑꯅꯤ ꯂꯦꯞꯃꯤꯟꯅꯧ ꯍꯥꯏꯕꯒꯤ ꯃꯑꯣꯡꯗ ꯇꯧꯔꯛꯂꯤ꯫ "ꯈꯤꯇꯪꯒ ꯅꯛꯁꯤꯟꯅꯕ ꯌꯥꯗ꯭ꯔꯕꯣ ꯅꯣꯏ ꯑꯅꯤꯒꯤꯗꯨꯕꯣ?" ꯂꯦꯝꯕ ꯑꯍꯝ ꯑꯍꯥ ꯇꯧꯔꯗꯨꯅ ꯈꯤꯇꯪ ꯆꯪꯁꯤꯜꯂꯤ꯫ ꯃꯥꯂꯤꯌꯥ ꯃꯆꯤꯟꯗ ꯑꯃꯨꯛ ꯆꯤꯛ, ꯃꯃꯥꯏꯗꯨ ꯑꯃꯨꯛ ꯄꯥꯏ ꯇꯧꯔꯒ ꯌꯥꯝ ꯏꯀꯥꯏꯅ ꯂꯦꯞꯂꯤ꯫